Good morning. ꯉꯁꯤꯒꯤ ꯀꯥꯔꯠꯀꯤ ꯃꯦꯁꯦꯖ ꯍꯥꯏꯐꯦꯠꯇꯪ ꯌꯦꯡꯃꯤꯟꯅꯔꯁꯦ꯫ ꯉꯔꯥꯡꯗꯤ ꯍꯥꯞꯍꯧꯗꯔꯦ, ꯐꯔꯛ ꯇꯥꯗꯅꯀꯣ꯫ ꯑꯗꯣ ꯄꯔꯁꯅꯦꯜ ꯔꯤꯗꯤꯡ ꯌꯦꯡꯕꯕꯨꯗꯤ ꯌꯥꯔꯛꯑꯅꯤ, ꯍꯥꯏꯗꯤ ꯑꯗꯨꯝ ꯍꯥꯟꯅ ꯕꯨꯛ ꯇꯧꯒꯦꯁꯨ ꯇꯧꯕꯤꯔꯣꯀꯣ꯫ ꯍꯥꯏꯗꯤ ꯍꯥꯟꯅ ꯕꯨꯛ ꯇꯧꯔꯤꯉꯩ ꯍꯥꯟꯅ ꯉꯟꯈꯠꯂꯒ ꯑꯗꯨꯝ ꯌꯦꯡꯕꯗꯣ, ꯌꯦꯡꯕꯗꯤ ꯑꯩ ꯅꯣꯡ ꯅꯤꯅꯤꯁꯤꯗꯒꯤ ꯍꯧꯔꯅꯤꯀꯣ꯫ ꯍꯥꯏꯗꯤ ꯉꯁꯤꯃꯛꯇꯒꯤ ꯍꯧꯒꯅꯤ, ꯍꯌꯦꯡꯃꯛꯇꯒꯤ ꯍꯧꯒꯅꯤ ꯍꯥꯏꯕꯗꯤ ꯂꯩꯇꯦ, ꯑꯗꯨꯕꯨ ꯋꯤꯗꯤꯟ 2-3 ꯗꯦꯖꯁꯤꯗꯒꯤ ꯑꯩ ꯔꯤꯗꯤꯡ ꯇꯧꯕꯗꯤ ꯍꯧꯔꯅꯤꯀꯣ꯫ ꯑꯗꯨꯗꯨꯅ ꯑꯗꯨꯝ ꯍꯥꯏꯇꯥꯔꯦꯀꯣ, ꯍꯥꯏꯗꯤ ꯕꯨꯛ ꯇꯧꯔꯒ ꯊꯝꯕꯤꯕ ꯌꯥꯔꯅꯤ꯫ ꯇꯥꯡꯁꯦ ꯍꯥꯏꯗꯤ 1 ꯁ꯭ꯋꯥꯏꯗꯒꯤꯗꯤ ꯐꯖꯅ ꯑꯗꯨꯝ ꯌꯦꯡꯕ ꯍꯧꯔꯅꯦꯕꯀꯣ꯫ ꯑꯗꯨꯗꯨꯅ ꯍꯥꯟꯅ ꯑꯗꯨꯝ ꯀꯩꯅꯣ ꯇꯧꯕꯤꯔꯣ꯫ ꯍꯥꯏꯗꯤ ꯃꯦꯁꯦꯖꯄꯨꯗꯤ ꯃꯌꯥꯝ ꯂꯥꯛꯑꯦꯀꯣ ꯑꯩꯉꯣꯟꯗ꯫ ꯃꯦꯁꯦꯖ ꯂꯥꯛꯄ ꯃꯌꯥꯝꯗꯣ ꯍꯥꯏꯗꯤ ꯍꯟꯕ ꯈꯔ ꯑꯃꯗꯤ ꯍꯜꯂꯦ, ꯈꯔ ꯑꯃ ꯍꯟꯕ ꯉꯝꯗ꯭ꯔꯦꯀꯣ꯫ ꯑꯗꯣ ꯑꯩ ꯇꯞ ꯇꯞꯅ ꯍꯜꯂꯛꯀꯦꯀꯣ꯫ ꯌꯥꯝꯃꯟꯗꯅ ꯍꯥꯏꯗꯤ ꯉꯁꯥꯏꯒꯤ ꯄꯣꯠꯁꯦ ꯅꯟꯁꯟꯅꯈꯤꯕꯗꯣ ꯃꯌꯥꯝ ꯑꯃ꯫ ꯑꯗꯨꯗꯨꯅ ꯑꯩ ꯍꯜꯂꯛꯀꯦ, ꯈꯤꯇꯪ ꯇꯞꯅ ꯍꯜꯂꯛꯀꯦꯀꯣ꯫ ꯑꯗꯣ ꯅꯝꯕꯔ ꯄꯤꯔꯤꯗꯣ ꯄꯔꯁꯅꯦꯜ ꯔꯤꯗꯤꯡ ꯈꯛꯇꯪꯒꯤꯅꯦꯀꯣ꯫ ꯄꯔꯁꯅꯦꯜ ꯔꯤꯗꯤꯡ ꯍꯥꯏꯔꯒꯗꯤ, ꯍꯣꯏ, ꯌꯥꯝ ꯁꯦꯡꯅ ꯑꯗꯨꯝ ꯍꯥꯏꯔꯦꯀꯣ, ꯑꯩ ꯆꯥꯔꯖꯦꯁ ꯂꯧꯏꯀꯣ ꯄꯔꯁꯅꯦꯜ ꯌꯦꯡꯕ ꯃꯇꯝꯗ꯫ ꯆꯥꯔꯖꯦꯁ ꯂꯧꯔꯒ ꯌꯦꯡꯕ ꯑꯗꯨꯒꯤ ꯈꯛꯇꯪꯒꯤꯅꯤꯀꯣ꯫ ꯑꯇꯣꯞꯄ ꯀꯣꯏꯁꯟꯁ, ꯔꯤꯂꯦꯠ ꯑꯣꯏꯗꯕ ꯀꯣꯏꯁꯟꯁꯀꯤ ꯑꯟꯁꯔꯁꯇꯤ ꯍꯟꯕ ꯉꯝꯗ꯭ꯔꯦꯀꯣ꯫ ꯌꯥꯝ ꯂꯥꯛꯑꯦꯀꯣ, ꯍꯥꯏꯗꯤ ꯈꯤꯇꯪ ꯔꯤꯂꯦꯠ ꯑꯣꯏꯗꯕ ꯀꯣꯏꯁꯟ, ꯀꯩꯅꯣ ꯃꯌꯥꯝ ꯑꯃ ꯍꯥꯏꯇꯥꯔꯦꯀꯣ꯫ ꯊꯕꯛꯀꯤ ꯃꯇꯥꯡꯗ ꯑꯗꯨ ꯒꯥꯏꯗ ꯄꯤꯕꯤꯌꯣ, ꯑꯗꯨ ꯇꯧꯕꯤꯌꯣꯅ ꯍꯥꯏꯕꯗꯣ, ꯒꯥꯏꯗ ꯄꯤꯕꯤꯌꯣ ꯍꯥꯏꯗ ꯌꯦꯡꯗ꯭ꯔꯗꯤ ꯀꯃꯥꯏꯅ ꯈꯪꯗꯣꯏꯅꯣ ꯑꯩꯅ? ꯍꯥꯏꯗꯤ ꯁꯣꯝꯒꯤ ꯃꯤꯡ ꯈꯪꯗꯦ, ꯁꯣꯝ ꯀꯅꯥꯅꯣ ꯀꯩꯅꯣ ꯈꯪꯗꯦ, ꯁꯣꯝꯅ ꯄꯥꯝꯃꯤꯕ ꯊꯕꯛꯇꯣ ꯀꯩꯅꯣ ꯈꯪꯗꯦ, ꯑꯗꯨ ꯇꯥꯔꯒꯗꯤ ꯑꯩꯅ ꯀꯃꯥꯏꯅ ꯒꯥꯏꯗꯦꯟꯁ ꯄꯤꯗꯣꯔꯤꯒꯦ? ꯍꯥꯏꯗꯤ ꯃꯤ ꯁ꯭ꯇ꯭ꯔꯦꯟꯖꯔ ꯑꯃꯗ ꯒꯥꯏꯗꯦꯟꯁ ꯀꯃꯥꯏꯅ ꯄꯤꯗꯣꯔꯤꯒꯦ? ꯑꯗꯨ ꯃꯌꯥꯝꯒꯤ ꯑꯣꯏꯅ ꯄꯨꯂꯞ ꯕ꯭ꯂꯣꯛ ꯁꯦꯝꯃꯛꯄꯗꯨꯅ ꯃꯈꯜ ꯑꯃ ꯑꯣꯏꯈ꯭ꯔꯦꯅ꯫ ꯄꯔꯇꯤꯀꯨꯂꯔ ꯑꯣꯏꯅ ꯃꯥꯅ ꯀꯣꯏꯁꯟ ꯍꯪꯉꯛꯄꯗꯣ ꯍꯥꯏꯇꯥꯔꯦ, ꯃꯤꯗꯨꯅ ꯀꯣꯏꯁꯟ ꯍꯪꯉꯛꯄ ꯃꯇꯝꯗ, "ꯁꯤ ꯑꯩ ꯁꯤ ꯂꯩꯔꯦ, ꯁꯤꯒꯤ ꯀꯩꯅꯣ ꯄꯤꯌꯣ, ꯂꯝꯕꯤ ꯑꯃ ꯄꯤꯕꯤꯌꯨ" ꯍꯥꯏꯕ ꯃꯇꯝꯗ, ꯍꯥꯏ ꯇꯥꯔꯒꯗꯤ ꯄꯔꯁꯅꯦꯜ ꯌꯦꯡꯉꯛꯄ ꯅꯠꯇ꯭ꯔꯒ ꯋꯥꯔꯤ ꯁꯥꯔꯛꯄ ꯑꯃ ꯗꯔꯀꯥꯔ ꯑꯣꯏꯅ, ꯕ꯭ꯂꯥꯏꯟꯗꯗꯤ ꯀꯃꯥꯏꯅ ꯑꯩ ꯀꯩꯅꯣꯗꯤ ꯈꯪꯗꯅ ꯃꯤꯗꯨꯒꯤ ꯀꯃꯥꯏꯅ ꯑꯩꯅ ꯄ꯭ꯔꯣꯕ꯭ꯂꯦꯝꯗꯨꯒꯤ ꯀꯃꯥꯏꯅ, ꯍꯥꯏꯗꯤ ꯈꯤꯇꯪ ꯒꯥꯏꯗꯦꯟꯁꯇꯣ ꯀꯃꯥꯏꯅ ꯄꯤꯒꯅꯤ? ꯄ꯭ꯔꯣꯕ꯭ꯂꯦꯝꯗꯨꯒꯤ ꯁꯣꯂꯨꯁꯟꯁꯨ ꯄꯤꯕ ꯑꯩꯅ ꯉꯝꯕ ꯅꯠꯇꯦꯀꯣ꯫ ꯍꯥꯏꯗꯤ ꯑꯩꯈꯣꯏꯅ ꯇꯧꯔꯤꯁꯦ ꯇꯦꯔꯣꯁꯤꯗ ꯑꯣꯟꯂꯤ ꯍꯧꯖꯤꯛ ꯍꯧꯖꯤꯛ ꯂꯥꯛꯏꯕ ꯀꯩꯅꯣꯗꯨꯒꯤ ꯃꯇꯥꯡꯗ ꯒꯥꯏꯗ ꯂꯥꯛꯄꯗꯣ, ꯀꯥꯔꯠꯇꯨꯗꯒꯤ ꯂꯥꯛꯄ ꯃꯦꯁꯦꯖꯇꯨꯅ ꯒꯥꯏꯗꯦꯟꯁ ꯄꯤꯕꯅꯦ, ꯑꯗꯨꯒ ꯔꯦꯃꯤꯗꯤ ꯃꯆꯥ ꯃꯆꯥ, "ꯑꯦ, ꯁꯤ ꯇꯧꯕ ꯌꯥꯏꯀꯣ, ꯁꯤ ꯇꯧꯑꯣ, ꯁꯤ ꯇꯧꯑꯣꯅ" ꯍꯥꯏꯕꯗ ꯑꯗꯨ ꯈꯛꯇꯪꯅꯤꯀꯣ꯫ ꯑꯗꯣ ꯈ꯭ꯔꯤꯁꯇꯦꯜ ꯂꯧꯒꯗꯕ ꯃꯌꯥꯝ, ꯍꯥꯏꯗꯤ ꯑꯩꯉꯣꯟꯗ ꯀꯩꯅꯣ ꯇꯧꯔꯛꯄ ꯃꯌꯥꯝꯗꯣ, ꯈ꯭ꯔꯤꯁꯇꯦꯜꯗꯣ ꯂꯣꯏꯅ ꯑꯩꯅ ꯍꯦꯟ ꯄꯤꯛ ꯇꯧꯔꯦ꯫ ꯑꯗꯨꯒ ꯑꯩꯉꯣꯟꯗ ꯄꯣꯠꯇꯣ ꯌꯥꯝꯃꯟꯈꯤꯗꯅ ꯑꯩꯅ ꯄꯣꯔꯛꯄ ꯉꯝꯗꯗꯅ ꯄꯣꯠꯁꯦ ꯀꯩꯅꯣꯗ ꯊꯥꯔꯝꯃꯦ, ꯇ꯭ꯔꯥꯟꯁꯄꯣꯔꯠꯇ ꯊꯥꯔꯝꯃꯦꯀꯣ꯫ ꯑꯗꯣ ꯑꯩ ꯃꯅꯥꯛꯇꯗꯤ ꯉꯁꯥꯏꯒꯤ ꯀꯩꯅꯣ ꯏꯔꯥꯏꯒꯨꯝꯕꯗ ꯌꯧꯔꯛꯀꯅꯤꯀꯣ꯫ ꯑꯗꯨꯒ ꯑꯩ ꯃꯟꯗꯦꯗꯒꯤ ꯊꯥꯗꯣꯛꯄ ꯍꯧꯔꯛꯑꯅꯤꯀꯣ꯫ ꯑꯗꯨꯅ ꯍꯥꯏꯗꯤ ꯄ꯭ꯔꯣꯕꯦꯕ꯭ꯂꯤ ꯇꯥꯡ 10 ꯐꯥꯎꯒꯤ ꯃꯃꯥꯡꯗ ꯑꯦꯛꯁꯄꯦꯛ ꯇꯧꯕꯤꯌꯣꯀꯣ꯫ ꯍꯥꯏꯗꯤ ꯑꯩ, ꯍꯥꯏꯗꯤ ꯇꯥꯡ 1ꯗꯗꯤ ꯌꯧꯕ ꯅꯪꯉꯔꯣꯏꯕ꯫ ꯀꯩꯁꯨ ꯀꯥꯏꯗꯦ ꯌꯧꯗ꯭ꯔꯒꯁꯨ, ꯍꯥꯏꯗꯤ ꯆꯍꯤ ꯍꯧꯔꯛꯄꯗ, ꯍꯥꯏꯗꯤ ꯖꯅꯋꯥꯔꯤ ꯃꯅꯨꯡꯁꯤꯗ ꯊꯝꯅꯕ ꯇꯧꯕꯤꯌꯣꯕ ꯑꯗꯨꯝ꯫ ꯗꯦꯠ 1ꯃꯛ ꯅꯠꯇ꯭ꯔꯒꯁꯨꯀꯣ, 1ꯗꯣ ꯅꯪꯗ꯭ꯔꯦ ꯍꯥꯏꯔꯒꯗꯤ ꯀꯩꯒꯤꯅꯣ ꯍꯥꯏ ꯃꯇꯝꯁꯤꯗ ꯕ꯭ꯔꯦꯁꯂꯦꯠ ꯍꯥꯏꯔꯁꯦꯀꯣ, ꯕ꯭ꯔꯦꯁꯂꯦꯠꯁꯦ ꯉꯁꯥꯏꯒꯤ ꯑꯩ ꯄꯣꯠꯇꯣ ꯌꯧꯔꯀꯥꯟꯗ ꯑꯩ ꯁꯣ ꯇꯧꯔꯛꯀꯦꯕ꯫ ꯍꯥꯏꯗꯤ ꯑꯩꯅ ꯅꯍꯥꯟꯈꯩ ꯑꯣꯟꯂꯥꯏꯟ ꯂꯩꯕꯗꯨꯒ ꯑꯩꯅ ꯆꯠꯂꯒ ꯂꯩꯔꯨꯕꯗꯨꯒ ꯍꯥꯏꯗꯤ ꯄꯣꯠꯇꯣ ꯗꯤꯐ꯭ꯔꯦꯟꯁꯇꯣ ꯍꯦꯛꯇꯅꯦ ꯈꯪꯕ꯭ꯔꯥ, ꯍꯦꯛꯇ 100ꯗ 100 ꯈꯦꯠꯅꯕꯒꯤ ꯇꯥꯏꯞꯇ ꯇꯧꯔꯝꯃꯦꯕ ꯄꯣꯠꯁꯦ꯫ ꯍꯥꯏꯗꯤ ꯃꯥꯒꯤ ꯀ꯭ꯋꯥꯂꯤꯇꯤꯗꯩ ꯀꯔꯤꯗꯩ ꯀꯔꯥꯗꯩ ꯃꯃꯟꯗꯒꯤꯀꯣ꯫ ꯑꯗꯨꯗꯨꯅ ꯍꯥꯏꯗꯤ ꯑꯩ ꯄꯣꯠꯇꯣ ꯎꯠꯂꯛꯀꯦꯕ ꯍꯥꯏꯐꯦꯠꯇꯪ꯫ ꯑꯗꯨꯗ ꯑꯩꯅ ꯍꯦꯟ ꯄꯤꯛ ꯍꯥꯏꯇꯥꯔꯦꯀꯣ, ꯈ꯭ꯔꯤꯁꯇꯦꯜꯁꯦ ꯑꯩꯅ ꯁꯤ ꯇꯧꯑꯣ, ꯁꯤ ꯍꯥꯞꯄꯣ, ꯁꯤ ꯍꯥꯞꯄꯣ ꯍꯥꯏꯔꯒ ꯇꯣꯉꯥꯟꯅ ꯕ꯭ꯔꯦꯁꯂꯦꯠ ꯑꯣꯏꯅ ꯁꯥꯍꯟꯕ ꯍꯥꯏꯇꯥꯔꯦ꯫ ꯕ꯭ꯔꯦꯁꯂꯦꯠ ꯍꯥꯏꯔꯦ ꯁꯤꯁꯦ, ꯁꯤꯒꯨꯝꯕꯁꯦ ꯍꯥꯏꯗꯤ ꯏꯚꯤꯜ ꯑꯥꯏꯒꯤꯅꯦꯀꯣ, ꯍꯥꯏꯗꯤ ꯃꯤ ꯌꯦꯡꯁꯤꯟꯕ ꯈꯣꯠꯆꯟꯕ ꯀꯥꯏ ꯍꯥꯏꯅꯀꯣ꯫ ꯑꯗꯨ ꯁꯤꯗꯤ ꯑꯗꯨꯛ ꯌꯥꯝꯅ ꯀ꯭ꯋꯥꯂꯤꯇꯤ ꯌꯥꯝ ꯐꯕꯗꯤ ꯑꯣꯏꯗꯦꯀꯣ꯫ ꯑꯗꯨꯒ ꯑꯩꯅ ꯉꯁꯥꯏꯒꯤ ꯁꯥꯍꯜꯂꯝꯃꯤꯕ ꯈ꯭ꯔꯤꯁꯇꯦꯜ ꯃꯌꯥꯝꯗꯨꯗꯤ ꯑꯣꯔꯤꯖꯤꯅꯦꯜ ꯀꯩꯅꯣꯅ ꯍꯥꯏꯇꯥꯔꯦꯀꯣ, ꯈ꯭ꯔꯤꯁꯇꯦꯜ ꯍꯥꯏꯇꯥꯔꯦꯀꯣ꯫ ꯑꯗꯨꯗꯨꯅ ꯀꯩꯅꯣ ꯕ꯭ꯔꯦꯁꯂꯦꯠꯀꯨꯝꯕ ꯁꯥꯍꯟꯕꯅꯦ꯫ ꯑꯗꯨꯅ ꯉꯁꯥꯏ ꯁꯥꯕꯗꯨꯁꯨ ꯃꯣꯏ ꯅꯨꯃꯤꯠ ꯅꯤꯅꯤ ꯈꯛꯇꯪ ꯆꯪꯈꯤꯅꯦꯅ ꯍꯥꯏꯌꯦꯕ꯫ ꯑꯗꯨꯅ ꯑꯩ ꯃꯅꯥꯛꯇ ꯌꯧꯔꯛꯄ ꯃꯇꯝꯗ ꯏꯔꯥꯏ ꯅꯠꯇ꯭ꯔꯒ ꯊꯥꯡꯖꯗ ꯌꯧꯔꯛꯑꯅꯤ꯫ ꯑꯗꯨꯒ ꯄ꯭ꯔꯣꯕ꯭ꯂꯤ ꯃꯟꯗꯦ, ꯇ꯭ꯌꯨꯁꯗꯦ ꯁ꯭ꯋꯥꯏꯁꯤꯗ ꯑꯩ ꯊꯥꯗꯣꯔꯛꯅꯕ ꯇꯧꯔꯒꯦꯀꯣ꯫ ꯍꯥꯏꯗꯤ ꯄꯣꯠꯇꯣ ꯁꯤꯗ ꯌꯧꯔꯛꯑꯀꯥꯟꯗ, ꯌꯨꯝ ꯌꯧꯔꯛꯑꯀꯥꯟꯗ ꯑꯃꯨꯛꯀꯁꯨ ꯆꯥꯔꯖ ꯇꯧꯗꯕ ꯌꯥꯔꯣꯏꯕ꯫ ꯑꯗꯨꯃꯥꯏꯅ ꯇꯧꯔꯒ ꯑꯣꯏꯅ ꯑꯗꯨꯝ ꯃꯔꯛꯇ ꯑꯗꯨꯝ ꯍꯪꯒꯦꯁꯨ ꯍꯪꯕꯤꯔꯛꯑꯣꯀꯣ꯫ ꯍꯥꯏꯗꯤ ꯑꯩꯉꯣꯟꯗ ꯄꯦꯗ ꯇꯧꯈꯤꯕ ꯃꯌꯥꯝ ꯍꯥꯏꯇꯥꯔꯦꯀꯣ, ꯄꯦꯗ ꯃꯌꯥꯝ ꯇꯧꯅꯔꯛꯑꯦ꯫ ꯑꯗꯣ ꯑꯇꯧꯕꯉꯩꯀꯣ꯫ ꯑꯗꯨꯒ ꯈ꯭ꯔꯤꯁꯇꯦꯜꯁꯦ ꯑꯦꯛꯁꯇ꯭ꯔꯥꯗꯤ ꯈꯇꯪ ꯂꯧꯁꯜꯂꯛꯑꯦ ꯑꯩꯅꯀꯣ꯫ ꯑꯦꯛꯁꯇ꯭ꯔꯥ ꯈꯇꯪ ꯂꯧꯔꯛꯄꯗꯣ ꯑꯗꯨꯝ ꯃꯌꯥꯝꯗ ꯁꯤꯌꯔ ꯇꯧꯔꯛꯀꯦꯀꯣ, ꯀꯣꯟꯅ ꯂꯧꯕꯤꯅꯤꯡꯕ ꯂꯩꯔꯒꯗꯤ꯫ ꯑꯗꯣ ꯍꯧꯖꯤꯛꯀꯤ ꯑꯣꯏꯅꯗꯤ ꯑꯩ ꯂꯧꯈꯤꯔꯣꯏꯀꯣ꯫ ꯍꯥꯏꯗꯤ ꯍꯥꯟꯅꯒꯤ ꯊꯥꯅꯔꯛꯄ ꯃꯌꯥꯝꯗꯣ ꯂꯣꯏ ꯊꯥꯗꯣꯛꯑ ꯃꯇꯨꯡꯗ ꯁꯤꯒꯤ ꯑꯀꯣꯟꯕ ꯑꯩꯅ ꯑꯦꯛꯁꯇ꯭ꯔꯥ ꯂꯧꯔꯛꯏꯗꯣ ꯑꯗꯨꯒꯤ ꯑꯃꯨꯛ ꯁꯤꯌꯔ ꯇꯧꯔꯛꯀꯦ ꯃꯌꯥꯝꯗ, ꯍꯥꯏꯗꯤ ꯀꯔꯝ ꯀꯔꯝ ꯄꯣꯠꯅꯣ, ꯄ꯭ꯔꯥꯏꯁꯅ ꯀꯌꯥꯅꯣ ꯍꯥꯏꯕꯗꯣꯀꯣ꯫ ꯑꯗꯣ ꯁꯤꯗ ꯂꯩꯔꯦ ꯀꯥꯔꯠꯁꯤꯅꯀꯣ, ꯀꯥꯔꯠ ꯑꯍꯨꯝꯁꯦ ꯁꯤꯗ ꯂꯩꯔꯦꯀꯣ꯫ ꯀꯥꯔꯠ ꯑꯍꯨꯝꯁꯤꯗꯒꯤ ꯀꯩ ꯃꯦꯁꯦꯖ ꯂꯥꯛꯀꯦ ꯍꯥꯏꯕꯗꯣ ꯌꯦꯡꯃꯤꯟꯅꯔꯁꯤꯀꯣ ꯉꯁꯤꯒꯤ꯫ ꯉꯁꯤꯒꯤ ꯑꯍꯥꯟꯕ ꯀꯥꯔꯠ ꯃꯦꯁꯦꯖ ꯌꯦꯡꯃꯤꯟꯅꯔꯁꯤꯀꯣ꯫ ꯑꯍꯥꯟꯕꯁꯦ ꯐꯣꯔ ꯑꯣꯐ ꯋꯥꯟꯁꯀꯣ꯫ ꯐꯣꯔ ꯑꯣꯐ ꯋꯥꯟꯁꯦ ꯍꯥꯏꯗꯤ ꯁꯦꯂꯦꯕ꯭ꯔꯦꯁꯟꯁꯀꯨꯝꯕ ꯀꯩꯒꯨꯝꯕ ꯍꯥꯏꯇꯥꯔꯦꯀꯣ꯫ ꯍꯥꯏꯗꯤ ꯉꯁꯤꯒꯤ ꯅꯨꯃꯤꯠꯁꯤꯗ ꯁꯦꯂꯦꯕ꯭ꯔꯦꯁꯟꯁꯀꯨꯝꯕ, ꯍꯥꯏꯗꯤ ꯑꯐꯕ ꯂꯥꯛꯄ ꯑꯣꯏꯅ ꯑꯣꯏꯀꯣ꯫ ꯍꯥꯏꯗꯤ ꯄꯣꯠꯁꯦ ꯁꯤꯗ ꯑꯗꯨꯝ ꯍꯥꯏꯗꯤ ꯌꯥꯝꯅ ꯀꯦꯅ ꯃꯧꯅꯒ ꯂꯩꯔꯤꯁꯦ꯫ ꯍꯥꯏꯗꯤ ꯁꯦꯂꯦꯕ꯭ꯔꯦꯁꯟꯁꯀꯨꯝꯕ ꯍꯥꯏꯔꯒꯗꯤ ꯃꯤ ꯄꯨꯟꯕ ꯈꯣꯠꯄ, ꯒꯦꯗꯔꯤꯡꯒꯨꯝꯕ ꯑꯗꯨꯃꯥꯏꯅ ꯑꯣꯏꯅ ꯂꯩꯕ ꯑꯣꯏꯅ ꯑꯣꯏ꯫ ꯑꯗꯨꯒ ꯊꯕꯛꯀꯤ ꯃꯇꯥꯡꯗ ꯍꯥꯏꯔꯒꯁꯨ ꯑꯐꯕ ꯂꯥꯛꯄ ꯑꯣꯏꯅ ꯑꯣꯏꯒꯅꯤꯀꯣ ꯉꯁꯤꯒꯤ ꯅꯨꯃꯤꯠꯁꯦ, ꯐꯥꯔꯁ ꯀꯥꯔꯠ ꯈꯟꯕꯉꯩ꯫ ꯑꯅꯤꯁꯨꯕꯀꯣ, ꯑꯅꯤꯁꯨꯕꯁꯤꯁꯨ ꯍꯥꯏꯗꯤ ꯄꯤꯔꯛꯄ ꯑꯣꯏꯅ ꯑꯣꯏꯀꯣ꯫ ꯍꯥꯏꯗꯤ ꯁꯤꯗ ꯃꯈꯨꯠꯁꯦ ꯇꯤꯡꯊꯣꯔꯛꯑꯒ, ꯅꯨꯄꯤꯁꯤꯅ ꯃꯈꯨꯠꯁꯦ ꯇꯤꯡꯊꯣꯛꯑꯒ ꯍꯥꯏꯗꯤ ꯀꯩꯅꯣꯝꯃ ꯃꯥꯏ ꯃꯊꯛꯁꯤꯗ ꯍꯥꯏꯗꯤ ꯀꯣꯏꯟꯁꯀꯨꯝꯕ ꯑꯃ ꯂꯩꯔꯤꯁꯦ꯫ ꯍꯥꯏꯗꯤ ꯁꯤꯗ ꯑꯦꯖ ꯑꯣꯐ ꯀꯣꯏꯟꯁ ꯍꯥꯏꯅ ꯍꯥꯏꯅꯀꯣ, ꯀꯣꯏꯟꯁ ꯍꯥꯏꯔꯒꯗꯤ ꯑꯩꯈꯣꯏꯒꯤ ꯁꯤꯒꯤ ꯁꯅꯥꯒꯤ ꯀꯣꯏꯟꯅꯦꯕ ꯑꯃꯈꯛ꯫ ꯑꯗꯨꯗꯨꯅ ꯁꯤꯒꯤ ꯄꯣꯠꯁꯦ ꯍꯥꯏꯗꯤ ꯁꯤꯁꯨ ꯁꯦꯝ ꯍꯥꯏꯇꯥꯔꯦꯀꯣ, ꯍꯥꯏꯗꯤ ꯀꯩꯅꯣꯝꯃ ꯑꯩꯉꯣꯟꯗ ꯄꯣꯠ ꯑꯃ ꯄꯤꯔꯛꯄ ꯑꯗꯨꯃꯥꯏꯅ ꯑꯣꯏꯅ ꯑꯣꯏꯕ ꯍꯥꯏꯇꯥꯔꯦꯀꯣ꯫ ꯑꯍꯨꯝꯁꯨꯕꯀꯣ, ꯑꯍꯨꯝꯁꯨꯕ ꯖꯖꯃꯦꯟ ꯍꯥꯏꯇꯥꯔꯦꯀꯣ꯫ ꯖꯖꯃꯦꯟꯁꯦ ꯉꯁꯥꯏꯒꯤ ꯍꯥꯏꯗꯤ ꯄꯣꯠ ꯄꯜꯂꯒ ꯂꯩꯕꯒꯨꯝꯕ ꯂꯩꯔꯒꯗꯤꯀꯣ, ꯅꯍꯥꯟꯈꯩ, ꯍꯥꯏꯗꯤ ꯅꯍꯥꯟꯈꯩ ꯌꯦꯠꯅꯔꯒꯒꯨꯝꯕ ꯂꯩꯕ ꯑꯣꯏꯇꯥꯔꯒꯗꯤ ꯑꯗꯨꯒꯨꯝꯕ ꯂꯥꯛꯄꯗꯣ, ꯑꯗꯨ ꯄꯣꯠꯇꯣ ꯍꯥꯏꯗꯤ ꯑꯣꯏꯔꯛꯄꯒꯨꯝꯕ ꯑꯗꯨꯃꯥꯏꯅ ꯑꯣꯏꯅ ꯑꯣꯏꯒꯅꯤꯀꯣ꯫ ꯍꯥꯏꯗꯤ ꯀꯥꯔꯠꯀꯤ ꯃꯦꯁꯦꯖꯁꯤꯅ ꯁꯤꯗ ꯂꯩꯔꯦ꯫ ꯑꯐꯕ ꯇꯥꯏꯃꯤꯡꯁꯦꯀꯣ, ꯑꯌꯨꯛꯀꯤ ꯄꯨꯡ 9ꯒ ꯃꯤꯅꯤꯠ 57ꯇꯒꯤꯅ ꯄꯨꯡ 1ꯒ ꯃꯤꯅꯤꯠ 55 ꯐꯥꯎꯕ ꯑꯃ ꯂꯩꯔꯦ꯫ ꯑꯗꯨꯒꯤ ꯃꯇꯨꯡꯗ 3ꯒ ꯃꯤꯅꯤꯠ 15ꯗꯒꯤꯅ ꯅꯨꯡꯗꯥꯡꯋꯥꯏꯔꯝꯒꯤ ꯄꯨꯡ 7ꯀ ꯃꯤꯅꯤꯠ 56 ꯐꯥꯎꯕ ꯑꯃ ꯂꯩꯔꯦ꯫ ꯑꯗꯨꯒ 11ꯒ ꯃꯤꯅꯤꯠ 16ꯇꯒꯤꯅ ꯑꯍꯤꯡꯒꯤ ꯄꯨꯡ 12ꯒ ꯃꯤꯅꯤꯠ 57 ꯐꯥꯎꯕ ꯑꯃ ꯂꯩꯔꯦꯀꯣ꯫ ꯁꯤꯁꯤꯅ ꯑꯩꯈꯣꯏꯒꯤ ꯑꯐꯕ ꯇꯥꯏꯃꯤꯡꯁꯦꯀꯣ ꯉꯁꯤꯒꯤ꯫ ꯑꯗꯨꯒ ꯑꯃꯅ ꯁꯒꯣꯜꯁꯦꯟꯀꯣ, ꯁꯒꯣꯜꯁꯦꯟꯁꯦ ꯌꯦꯜꯂꯣ ꯃꯆꯨꯒꯨꯝꯕ ꯀꯩꯒꯨꯝꯕ ꯁꯦꯠꯄꯤꯔꯣꯀꯣ꯫ ꯌꯦꯜꯂꯣ ꯃꯆꯨ ꯁꯦꯠꯄ ꯌꯥꯏ, ꯑꯣꯔꯦꯟꯖ ꯃꯆꯨ ꯁꯦꯠꯄ ꯌꯥꯏ꯫ ꯁꯤꯗ ꯑꯩꯅ ꯊꯥꯔꯤꯕ ꯃꯆꯨꯁꯦ, ꯁꯅꯥ ꯃꯆꯨ ꯆꯪꯕꯉꯩꯁꯦ ꯂꯣꯏꯅꯃꯛ ꯌꯨꯁ ꯇꯧꯕꯤꯕ ꯌꯥꯏꯀꯣ꯫ ꯑꯗꯨꯒ ꯂꯥꯁꯇ ꯑꯃ ꯀꯩꯅꯣꯝꯃꯒ ꯍꯥꯏꯖꯔꯝꯒꯦ꯫ ꯀꯩꯅꯣ ꯇꯧꯕꯒꯤ ꯁ꯭ꯇꯣꯞ ꯄꯦꯃꯦꯟ ꯑꯃ ꯌꯥꯎꯔꯤ, ꯂꯣꯇ꯭ꯔꯤ ꯑꯃ ꯌꯥꯎꯔꯤ, ꯑꯝꯇ ꯐꯥꯎꯍꯟꯕꯤꯌꯣ꯫ ꯑꯩ ꯂꯥꯏ ꯅꯠꯇꯦꯀꯣ, ꯑꯗꯨ ꯐꯥꯎꯍꯟꯕ ꯉꯝꯕꯒꯤ꯫ ꯑꯗꯨꯗꯨꯅ ꯑꯗꯨꯒꯤ ꯀꯣꯏꯁꯟꯁꯇꯣ ꯑꯃꯨꯛ ꯍꯟꯅ ꯍꯪꯕꯤꯔꯛꯀꯅꯨꯀꯣ꯫ ꯍꯟꯖꯟ ꯍꯟꯖꯟ ꯍꯥꯏꯔ ꯐꯥꯎꯕꯗ ꯑꯗꯨꯝ ꯍꯪ ꯂꯩ꯫ ꯀꯃꯥꯏꯅ ꯍꯥꯏꯇꯥꯔꯦ? ꯑꯩ ꯑꯗꯨꯛ ꯌꯥꯝꯅ ꯍꯩꯔꯒꯁꯨ ꯑꯩꯗꯤ ꯊꯕꯛ ꯇꯧꯗ꯭ꯔꯁꯨ ꯌꯥꯔꯦ ꯀꯩꯅꯣ꯫ ꯑꯩꯁꯨ ꯑꯗꯨꯃꯥꯏꯅ ꯍꯥꯏꯗꯤ ꯁ꯭ꯇꯣꯞ ꯄꯦꯃꯦꯟ ꯂꯣꯇ꯭ꯔꯤꯒ ꯀꯩꯅꯣ ꯇꯧꯔꯒ ꯍꯥꯏꯗꯤ ꯑꯗꯨꯃꯥꯏꯅ ꯑꯣꯏꯅ ꯀꯩꯅꯣ ꯇꯧ, ꯍꯥꯏꯗꯤ ꯂꯩꯅꯀꯣ꯫ ꯑꯗꯨꯝꯕ ꯃꯌꯥꯝꯗꯣ ꯌꯥꯎꯔꯒ ꯍꯥꯏꯗꯤ ꯅꯣꯡꯉꯥꯟꯕꯗꯩ ꯅꯨꯃꯤꯠ ꯇꯥꯕꯨ ꯊꯕꯛ ꯀꯩꯗꯧ ꯇꯧꯗꯣꯏꯅꯣ? ꯑꯗꯨꯃꯥꯏꯅ ꯑꯗꯨꯛ ꯌꯥꯝ ꯍꯩꯔꯒꯗꯤ꯫ ꯑꯗꯨꯅ ꯑꯗꯨꯝꯕꯒꯤ ꯀꯩꯝꯇ ꯂꯩꯇꯦꯀꯣ꯫ ꯍꯥꯏꯗꯤ ꯑꯩꯅ ꯌꯦꯡꯕꯁꯤꯗ ꯍꯥꯏꯗꯤ ꯑꯩꯅ ꯄꯣꯁ ꯇꯧꯕꯗꯨꯗ ꯅꯣꯡꯇ ꯑꯗꯨꯒꯤ ꯄꯣꯁ ꯇꯧꯗꯕꯅꯦ꯫ ꯉꯁꯥꯏꯒꯤ ꯃꯤꯗꯨꯅ ꯃꯥꯒꯤ ꯐꯥꯎꯋꯦꯅ ꯍꯥꯏꯖꯔꯛꯄ ꯋꯥꯅꯦꯕ꯫ ꯑꯗꯨ ꯀꯃꯥꯏꯅꯅꯣ ꯍꯥꯏꯔꯒꯅ ꯃꯥꯅ ꯃꯅꯤ ꯃꯦꯅꯤꯐꯦꯁꯇꯦꯁꯟ ꯇꯧꯕ ꯃꯇꯝꯗ ꯃꯉꯣꯟꯗ ꯐꯥꯎꯖꯕꯅꯦꯕ꯫ ꯍꯥꯏꯗꯤ ꯃꯤꯗꯨꯒꯤ ꯃꯥꯒꯤ ꯚꯥꯏꯕ꯭ꯔꯦꯁꯟ, ꯃꯥꯒꯤ ꯀꯩꯅꯣꯗꯨꯅ ꯌꯥꯝꯅ ꯍꯦꯟꯅ ꯋꯥꯡꯕꯒꯤ꯫ ꯑꯗꯨꯒ ꯍꯥꯏꯗꯤ ꯑꯩꯅ ꯒꯦꯔꯦꯟꯇꯤ ꯂꯧꯔꯒ ꯑꯗꯨꯒꯤ ꯄꯣꯠꯇꯨꯃ ꯑꯩ ꯁꯨꯡꯇꯧ ꯇꯧꯗꯦꯀꯣ꯫ ꯍꯥꯏꯗꯤ ꯑꯃꯨꯛꯀꯁꯨ ꯍꯟꯅ ꯍꯪꯕꯤꯔꯛꯀꯅꯨ꯫ ꯑꯩ ꯃꯊꯪ ꯍꯪꯉꯛꯄꯗ ꯍꯥꯏꯗꯤ ꯑꯩꯅ ꯊꯤꯅ ꯆꯩꯔꯛꯄꯁꯨ ꯅꯨꯡꯉꯥꯏꯇꯦꯀꯣ꯫ ꯑꯗꯣ ꯀꯣꯏꯁꯟ ꯀꯩꯅꯣ ꯇꯧꯔꯛꯄ, ꯃꯦꯁꯦꯖ ꯇꯧꯔꯛꯄ ꯃꯇꯝꯗ ꯍꯟꯗꯕꯁꯨ ꯅꯨꯡꯉꯥꯏꯇꯦ꯫ ꯑꯗꯨꯅ ꯍꯟꯖꯟ ꯍꯟꯖꯟ ꯁꯨꯝ ꯍꯥꯏꯔꯦꯅꯁꯨ ꯍꯥꯏꯔꯅꯤꯀꯣ꯫ ꯑꯗꯣ ꯍꯟꯖꯟ ꯍꯟꯖꯟꯁꯨ ꯍꯪꯕꯤꯔꯛꯑꯅꯨ ꯁꯤꯒꯤ ꯄꯣꯠꯁꯤꯃ꯫ ꯍꯥꯏꯗꯤ ꯑꯩꯅ ꯔꯤꯗꯤꯡ ꯇꯧꯔꯤꯁꯦ ꯑꯣꯟꯂꯤ ꯐꯣꯔ ꯀꯔꯤꯌꯔ, ꯔꯤꯂꯦꯁꯟꯁꯤꯞ, ꯑꯗꯨꯒ ꯂꯥꯛꯀꯗꯧꯔꯤꯕ ꯀꯩꯀꯩ ꯁꯤꯒꯨꯝꯕꯁꯦ, ꯍꯥꯏꯗꯤ ꯀꯔꯤ ꯀꯔꯤ ꯒꯥꯏꯗꯦꯟꯁ ꯂꯩꯒꯦ, ꯍꯦꯜꯊꯀꯤ ꯃꯇꯥꯡꯗ, ꯀꯩ ꯑꯉꯥꯡ, ꯑꯩꯈꯣꯏꯒꯤ ꯄ꯭ꯔꯦꯒꯅꯦꯟꯁꯤ ꯀꯩ ꯑꯗꯨꯝꯕꯒꯤ ꯀꯩꯅꯣ ꯈꯛꯇꯪꯅꯤ, ꯔꯤꯗꯤꯡ ꯈꯛꯇꯪꯅꯤꯀꯣ ꯑꯩꯅ ꯇꯧꯔꯤꯁꯦ꯫ ꯑꯇꯣꯞꯄ ꯑꯍꯦꯟꯕ ꯀꯩꯝꯇ ꯇꯧꯗꯦꯀꯣ꯫ Thank you.